ꯉꯁꯤꯒꯤ ꯑꯩꯈꯣꯏꯒꯤ ꯑꯋꯥ ꯑꯅꯥ ꯈꯥꯡꯕꯁꯦ ꯃꯌꯥꯝ, ꯏꯟꯖꯥꯡꯁꯦ ꯌꯥꯝ ꯍꯥꯎꯅꯈ꯭ꯔꯦ꯫ ꯂꯥꯒꯦ, ꯀꯣꯇꯣ ꯂꯥꯒꯦ? 4000 ꯂꯥꯒꯦ꯫ ꯁꯤꯗ ꯂꯩꯔꯦ ꯆꯥ꯫ ꯉꯁꯤꯒꯤ ꯕ꯭ꯂꯣꯛꯁꯤꯗꯤ ꯁꯤꯒꯩ ꯍꯧꯔꯒꯦ ꯃꯌꯥꯝ꯫ ꯁꯤ ꯑꯩꯈꯣꯏ ꯚꯗ꯭ꯔꯥ ꯑꯃ ꯇꯧꯔꯤ, ꯑꯗꯨꯒꯤꯅꯤ꯫ ꯅꯍꯥꯟ ꯂꯥꯏ ꯀꯩꯅꯣ ꯇꯧꯕꯒꯤ, ꯍꯔꯥꯎꯕꯒꯤꯀꯣ, ꯂꯥꯏ ꯄꯨꯔꯤꯕ ꯃꯌꯥꯝꯁꯤꯡꯗꯨꯒꯤ ꯑꯋꯥ ꯑꯅꯥ ꯈꯥꯡꯕ ꯑꯣꯏꯅ ꯉꯁꯤꯁꯦ ꯚꯟꯗ꯭ꯔꯥ ꯑꯃ ꯇꯧꯔꯦ꯫ ꯑꯗꯨꯒꯤ ꯑꯩꯈꯣꯏ ꯍꯧꯖꯤꯛ ꯆꯥꯛ ꯏꯟꯖꯥꯡ ꯊꯣꯡꯕ ꯍꯧꯒꯠꯂꯦ꯫ ꯁꯤ ꯉꯥꯁꯦ ꯚꯤꯗꯤꯑꯣꯗꯗꯤ ꯂꯤꯛꯅ ꯎꯔꯦ꯫ ꯀꯤꯂꯣ 11ꯅꯤ꯫ ꯁꯣꯝꯗ ꯆꯥꯛ ꯊꯣꯡꯕ ꯍꯧꯒꯠꯈ꯭ꯔꯦ꯫ ꯈꯥꯡꯁꯤꯒ ꯊꯥꯎꯁꯤꯒ ꯆꯥꯟꯅꯔꯤꯕꯣ? ꯈꯥꯡ ꯆꯥꯎꯃꯟꯅ ꯊꯥꯎꯁꯤ ꯂꯣꯏ ꯂꯤꯛꯁꯟꯈ꯭ꯔꯦꯀꯣ꯫ ꯆꯥꯛꯂꯣ ꯍꯋꯥꯏꯔꯣ? ꯑꯣ, ꯁꯤ ꯍꯋꯥꯏ, ꯆꯥꯛ ꯊꯣꯡꯒꯠꯇ꯭ꯔꯤ꯫ ꯍꯋꯥꯏ ꯊꯣꯡꯕ ꯍꯧꯒꯠꯂꯦ꯫ ꯁꯤ ꯑꯩꯈꯣꯏꯒꯤ ꯇꯥꯗꯣꯁꯤꯅ ꯊꯣꯡꯉꯤꯅꯤ꯫ ꯃꯃꯤꯡ ꯆꯠꯄ ꯇꯥꯗꯣꯅꯤꯁꯦ꯫ ꯍꯧꯖꯤꯛ ꯇꯞ ꯇꯞ ꯆꯥꯛ ꯊꯣꯡꯕ ꯍꯧꯒꯠꯂꯦ꯫ ꯏꯟꯖꯥꯡ ꯍꯥꯟꯅ ꯊꯣꯡꯕ ꯍꯧꯒꯠꯂꯤ꯫ ꯊꯥꯎꯁꯦ ꯃꯨꯜꯂꯦ꯫ ꯁꯤ ꯉꯁꯤꯒꯤ ꯃꯊꯦꯜꯁꯤꯗꯤ ꯌꯥꯝꯅꯗꯤ ꯇꯧꯔꯔꯣꯏ, ꯃꯔꯝꯗꯤ ꯌꯥꯎꯁꯪ ꯅꯛꯁꯜꯂꯛꯄꯅꯤꯅ ꯃꯊꯦꯜ ꯌꯥꯝ ꯆꯥꯁꯤꯟꯕ ꯌꯥꯗꯦ꯫ ꯉꯥ ꯊꯣꯡꯕ ꯑꯃꯒ, ꯍꯋꯥꯏ ꯊꯣꯡꯕ ꯑꯃꯒ, ꯑꯗꯒꯤ ꯉꯧꯊꯣꯡ ꯑꯃꯒ, ꯁꯤꯡꯖꯨ ꯑꯃꯒ꯫ ꯁꯤꯒꯤ ꯑꯥꯂꯨꯒ ꯇꯃꯥꯇꯔꯒ ꯌꯣꯡꯆꯥꯛꯀ ꯏꯔꯣꯟꯕ ꯑꯃꯒ꯫ ꯁꯤꯅ ꯁꯤꯒꯤ ꯉꯥ ꯉꯧꯕ ꯍꯧꯈ꯭ꯔꯦ꯫ ꯉꯥ ꯃꯀꯣꯛꯁꯦ ꯍꯥꯟꯅ ꯉꯧꯔꯦ꯫ ꯂꯩꯔꯦ ꯁꯤꯡꯖꯨꯒꯤ ꯀꯣꯕꯤ ꯍꯥꯟꯅ ꯁꯣꯏꯔꯒ ꯐꯧꯔꯦ ꯁꯨꯃꯥꯏꯅ꯫ ꯑꯇꯩ ꯑꯇꯣꯞꯄ ꯃꯆꯜꯗꯤ ꯀꯣꯟꯅ ꯍꯥꯞꯄꯅꯤ꯫ ꯂꯦꯟꯕꯗ ꯋꯥꯅ ꯃꯌꯥꯝ ꯆꯥꯁꯦ ꯊꯛꯀꯦ ꯍꯥꯏꯅ ꯐꯝꯃꯤ꯫ ꯆꯥꯁꯦ ꯊꯛꯄ ꯂꯣꯏꯔꯒ ꯑꯃꯨꯛ ꯆꯠꯇꯣꯏꯅꯤ꯫ ꯂꯥꯛꯄꯒꯤ ꯑꯆꯥꯄꯣꯠ ꯄꯨꯔꯛꯄꯁꯨ ꯍꯧꯔꯦ꯫ ꯍꯧꯖꯤꯛ ꯃꯤ ꯂꯥꯛꯄ ꯍꯧꯔꯦ꯫ ꯌꯣꯡꯆꯥꯛꯁꯦ ꯂꯧꯕ ꯂꯣꯏꯔꯦ꯫ ꯂꯧꯔꯒ ꯑꯣꯏꯅ ꯍꯥꯞꯄꯅꯤ ꯏꯔꯣꯟꯕꯗ꯫ ꯁꯦ ꯉꯥ ꯇꯥꯎꯕ ꯂꯣꯏꯔꯦ꯫ ꯈꯔꯗꯤ ꯈꯥꯏꯕꯣꯝ ꯂꯣꯏꯔꯦ꯫ ꯈꯥꯏꯕꯣꯝ ꯍꯦꯟ ꯂꯣꯏꯔꯦ꯫ ꯃꯣꯏ ꯈꯔ ꯂꯩꯔꯤ꯫ ꯁꯤ ꯂꯣꯀꯦꯜ ꯉꯥꯅꯤ꯫ ꯔꯧ, ꯃꯤꯔꯒꯥ, ꯕꯥꯎ, ꯖꯄꯥꯅꯤꯁꯨ ꯌꯥꯎꯔꯦ꯫ ꯖꯄꯥꯅꯤ꯫ ꯁꯤꯒ ꯃꯃꯩ ꯈꯔꯒ ꯃꯀꯣꯛꯁꯤꯗꯤ ꯍꯋꯥꯏ ꯊꯣꯡꯕꯗ ꯑꯣꯏꯅ ꯍꯥꯞꯄꯅꯤ꯫ ꯑꯃꯁꯨ ꯂꯥꯛꯑꯦ꯫ ꯑꯩꯈꯣꯏ ꯃꯊꯪ ꯃꯊꯪ ꯃꯤ ꯂꯥꯛꯄ ꯍꯧꯔꯦ꯫ ꯁꯤꯒ ꯍꯥꯟꯅ ꯂꯥꯛꯎꯅꯦ꯫ ꯁꯤꯒ ꯂꯥꯏ ꯂꯩ, ꯂꯥꯏ ꯈꯨꯔꯨꯝꯕ ꯂꯥꯛꯑꯣ꯫ ꯃꯥ ꯍꯧꯖꯤꯛ ꯂꯥꯏ ꯈꯨꯔꯨꯝꯕ ꯂꯥꯛꯏꯅꯤ꯫ ꯆꯥꯛꯈꯨꯝ, ꯈꯣꯡꯒꯨꯝ ꯂꯧꯊꯣꯛꯑꯣ ꯂꯥꯛꯑꯣ꯫ ꯆꯥꯛꯈꯨꯝ ꯄꯨꯖꯥꯔꯤꯗ ꯂꯥꯏ ꯈꯨꯔꯨꯝꯃꯣ꯫ ꯃꯥ ꯍꯧꯖꯤꯛ ꯂꯥꯏ ꯈꯨꯔꯨꯝꯕ꯫ ꯏꯟꯖꯥꯡ ꯍꯥꯎꯗꯣꯔꯤ꯫ ꯇꯥꯆꯧ ꯑꯕꯨꯛꯁꯨ ꯂꯥꯛꯑꯦ꯫ ꯋꯥ, ꯍꯤꯔꯣ ꯑꯅꯧꯕ ꯃꯥꯜꯂꯨꯔꯦ ꯑꯩꯅ꯫ ꯉꯥ ꯉꯧꯕ ꯂꯣꯏꯅ ꯍꯧꯖꯤꯛ ꯏꯟꯖꯥꯡ ꯉꯧꯕ ꯍꯧꯔꯦ꯫ ꯍꯋꯥꯏꯗꯤ ꯃꯨꯟꯈ꯭ꯔꯕꯣ? ꯃꯨꯟꯗ꯭ꯔꯤ ꯍꯥꯏꯔꯣ? ꯑꯣ꯫ ꯁꯤꯅ ꯏꯔꯣꯟꯕꯒꯤ ꯀꯩꯅꯣ ꯇꯧꯔ ꯂꯣꯏꯔꯦ꯫ ꯍꯥ? ꯉꯥ ꯂꯣꯏꯔꯦ꯫ ꯁꯤꯗ ꯂꯩꯔꯦ ꯆꯥ꯫ ꯆꯥꯁꯤ ꯆꯤꯔꯨꯗꯣꯏꯅꯤ꯫ ꯁꯤꯅ ꯎꯇꯣꯡꯉꯥ ꯀꯥꯕ ꯉꯧꯖꯔꯦ꯫ ꯀꯃꯥꯏꯅ ꯃꯨꯜꯂꯤꯔ ꯃꯨꯟꯗ꯭ꯔꯤ ꯑꯩꯁꯨ ꯈꯪꯗꯦ꯫ ꯀꯥꯔꯤꯅꯦ ꯅꯪ, ꯃꯨꯜꯂꯤ ꯅꯠꯇꯦ꯫ ꯀꯥꯔꯤꯔꯣ ꯁꯦ? ꯈꯪꯗꯦ꯫ ꯏꯔꯣꯟꯕꯗ ꯍꯥꯞꯅꯕꯅꯦ꯫ ꯀꯥꯔꯦ ꯍꯥꯏꯔꯤ꯫ ꯀꯥꯈꯤꯕꯗꯩ ꯁꯤꯃꯨꯛ ꯇꯤꯡꯖꯔꯦ ꯃꯌꯥꯝ꯫ ꯎꯇꯣꯡꯉꯥꯁꯦ ꯀꯥꯗꯤ ꯀꯥꯗꯦ ꯈꯪꯗꯦ, ꯀꯥꯔꯦꯗꯤ ꯍꯥꯏꯔꯤ꯫ ꯑꯩꯗꯤ ꯃꯨꯜꯂꯣꯏꯗ꯭ꯔꯥ ꯍꯥꯏꯅ ꯄꯥꯈꯠꯆꯩ꯫ ꯎꯇꯣꯡꯉꯥ ꯃꯨꯟꯗ꯭ꯔꯥ ꯅꯝꯊꯤꯕꯅꯦꯕ꯫ ꯃꯨꯟꯗꯤ ꯃꯨꯟꯖꯔꯦ ꯈꯔ ꯈꯔ꯫ ꯃꯨꯟꯗꯤ ꯃꯨꯟꯖꯔꯦ꯫ ꯑꯩꯈꯣꯏ ꯕꯤꯅꯤ ꯃꯃꯥꯟꯅꯕꯤ ꯃꯌꯥꯝ ꯂꯥꯛꯑꯦ꯫ ꯑꯇꯩꯗꯤ ꯂꯤꯂꯤ ꯍꯣꯏꯗꯤ? ꯂꯤꯂꯤ ꯃꯣꯏ ꯃꯃꯥ ꯂꯥꯛꯀꯅꯤ꯫ ꯃꯣꯏ ꯃꯃꯥꯒ ꯂꯥꯛꯀꯅꯤ ꯍꯥꯏꯔꯣ? ꯃꯣꯏ ꯅꯅꯥꯎꯁꯨ? ꯂꯧꯊꯣꯛꯇ꯭ꯔꯣ? ꯑꯣ꯫ ꯅꯪ ꯎꯇꯣꯡꯉꯥꯁꯦ ꯎꯔꯤꯕꯣ? ꯇꯔꯨꯛ ꯈꯛ ꯂꯧꯋꯦ꯫ ꯃꯣꯏ ꯐ꯭ꯔꯣꯛꯁꯦ ꯃꯐꯝ ꯑꯃꯗꯩ ꯑꯣꯔꯗꯔ ꯇꯧꯔ ꯂꯤꯠꯂꯛꯏꯃꯤ꯫ ꯐ꯭ꯔꯣꯛ ꯂꯤꯠꯄ꯫ ꯍꯥ? ꯍꯥ? ꯅꯣꯏ ꯗ꯭ꯔꯦꯁꯁꯤꯡꯁꯨ ꯌꯥꯝ ꯐꯖꯩꯕꯣ꯫ ꯕꯟꯗꯅꯥ, ꯅꯪ ꯁꯦꯠꯄ ꯂꯣꯏꯔꯦ, ꯑꯅꯧꯕ ꯅꯣꯏ ꯑꯍꯨꯝꯅ ꯁꯦꯠꯄ ꯆꯤꯆꯦ ꯕꯤꯅꯤꯇꯥ ꯑꯩ ꯄꯤꯔꯝꯃꯣ ꯈꯪꯕ? ꯃꯥꯏ ꯂꯩꯖꯗꯦ꯫ ꯀꯔꯤꯝ ꯁꯦꯠꯂꯛꯇ꯭ꯔꯅꯦ? ꯆꯤꯆꯦ ꯕꯤꯅꯤꯇꯥ ꯑꯩ ꯇꯨꯃꯤꯟꯅ ꯅꯪ ꯂꯤꯠꯂ ꯆꯠꯈꯣ꯫ ꯍꯥꯎ꯫ ꯁꯤꯗ ꯂꯩꯔꯦ ꯆꯥ꯫ ꯂꯩꯁꯥꯕꯤꯅ ꯂꯣꯜꯂꯤꯃꯤ꯫ ꯑꯁꯦꯡꯀꯤꯗꯗꯤ ꯌꯥꯝ ꯐꯖꯩ ꯍꯥꯏꯕꯅꯤ꯫ ꯑꯁꯦꯡꯀꯤꯗꯗꯤ ꯌꯥꯝ ꯐꯖꯗ꯭ꯔꯦ꯫ ꯁꯤꯅ ꯂꯩꯔꯦ ꯅꯨꯡꯁꯨꯛ꯫ ꯅꯨꯡꯁꯨꯛ ꯍꯥꯏꯕ꯭ꯔꯥ? ꯀꯨꯞꯁꯨ ꯍꯥꯏꯕ꯭ꯔꯥ? ꯅꯨꯡꯁꯨꯛ꯫ ꯃꯨꯜꯂꯤꯔꯥ ꯃꯨꯟꯗ꯭ꯔꯤꯔꯥꯁꯨ ꯈꯪꯗꯦ꯫ ꯀꯃꯥꯏꯅ ꯁꯤ ꯇꯧꯔ ꯀꯥꯖꯔꯗꯤ ꯑꯃꯨꯛꯀ ꯏꯁꯤꯡꯗ ꯇꯤꯡꯖꯔꯒꯦ꯫ ꯁꯤꯒꯅ ꯂꯩꯔꯦ꯫ ꯏꯔꯣꯟꯕꯗ ꯍꯥꯞꯅꯕ ꯀꯩꯅꯣ, ꯎꯃꯣꯔꯣꯛ ꯑꯀꯪꯕ꯫ ꯂꯣꯏ ꯍꯩꯔꯣꯏꯒꯦꯀꯣ, ꯁꯥꯅꯦ꯫ ꯌꯦꯡꯉꯣ ꯃꯌꯥꯝ, ꯑꯩꯈꯣꯏ ꯅꯦꯅꯦꯁꯨ ꯂꯥꯛꯑꯦ꯫ ꯆꯅꯨ, ꯅꯪ ꯃꯊꯥ ꯁꯥꯕ ꯂꯥꯛꯏꯔꯣ? ꯃꯤ ꯅꯪ ꯃꯃꯥꯟꯅꯕꯤ ꯃꯌꯥꯝ ꯂꯥꯛꯑꯦ ꯈꯪꯉꯕꯣ? ꯌꯥꯝ ꯂꯥꯛꯄꯒꯤ꯫ ꯈꯥꯃꯦꯟ ꯑꯁꯤꯟꯕꯤ꯫ ꯑꯣ, ꯁꯤ ꯌꯨꯝꯒꯤ ꯑꯄꯥꯟꯕꯅꯤ ꯅꯦꯅꯦ ꯍꯣꯏꯒꯤ꯫ ꯑꯄꯥꯟꯕ ꯅꯠꯇ꯭ꯔꯣ ꯅꯦꯅꯦ? ꯁꯤ ꯄꯥꯜꯂꯤꯃꯤꯅꯦ꯫ ꯁꯦ ꯈꯥꯃꯦꯟ ꯑꯁꯤꯟꯕꯤ ꯍꯥꯏꯃꯤꯅꯦ꯫ ꯀꯌꯥꯝ ꯐꯖꯅ ꯄꯥꯟꯕꯅꯣꯅꯦ꯫ ꯂꯥꯁꯤꯁꯨ ꯃꯣꯏ ꯌꯨꯝꯒꯤ ꯍꯥꯏꯗꯣ ꯂꯣꯏꯅ ꯅꯤꯉꯣꯜ ꯃꯄꯥꯝ ꯂꯥꯛꯄ ꯌꯦꯡꯍꯟꯗꯣꯏꯅꯤ꯫ ꯁꯤ ꯌꯦꯡꯉꯣ꯫ ꯊꯤꯅ ꯄꯥꯟꯕ ꯖꯥꯠꯅꯤꯅꯦ꯫ ꯁꯤ ꯅꯦꯅꯦ ꯁꯤ ꯌꯨꯝꯗ ꯄꯥꯜꯂꯤꯃꯤ꯫ ꯑꯩꯅ ꯉꯔꯥꯡ ꯇꯦꯂꯤꯐꯣꯟ ꯇꯧꯔꯒ ꯑꯉꯥꯡ ꯂꯩꯕꯅ ꯀꯥꯎꯔꯦ, ꯅꯣꯏꯗ ꯑꯩꯅ ꯉꯥꯡꯊꯣꯛꯑꯒꯦ ꯍꯥꯏ ꯅꯠꯇ꯭ꯔꯁꯨ꯫ ꯐꯖꯅ ꯄꯥꯜꯂꯦ ꯃꯥ꯫ ꯃꯨꯂꯥꯁꯨ꯫ ꯑꯁꯤꯁꯦ꯫ ꯂꯩꯅꯤꯡꯉꯁꯨ ꯅꯦꯅꯦ ꯍꯣꯏꯗ ꯆꯠꯄ ꯌꯥꯅꯤ꯫ ꯈꯥꯃꯦꯟꯁꯦ ꯀꯤꯂꯣꯗ ꯂꯨꯄꯥ ꯀꯌꯥ? ꯑꯣ, ꯀꯤꯂꯣ ꯌꯣꯟꯗꯦ꯫ ꯆꯥꯅꯤꯡꯉꯗꯤ ꯐ꯭ꯔꯤꯗ ꯄꯤꯕ ꯌꯥꯏ, ꯄꯤ ꯍꯥꯏ꯫ ꯑꯆꯧꯕ ꯒꯨꯟꯗꯥ ꯑꯆꯧꯕ ꯑꯃ ꯂꯩ꯫ ꯅꯪꯅ ꯂꯣꯏꯁꯤꯜꯂꯝꯃꯦ꯫ ꯍꯤꯟꯖꯥꯡꯁꯨ ꯂꯣꯏꯔꯝꯃꯦ꯫ ꯍꯧꯖꯤꯛ ꯉꯧꯊꯣꯡꯗꯤ ꯂꯣꯏꯗ꯭ꯔꯤ꯫ ꯍꯤꯟꯖꯥꯡꯁꯦ ꯃꯆꯨꯁꯨ ꯌꯥꯝ ꯐꯖꯔꯝꯃꯦ꯫ ꯏꯆꯦ ꯂꯥꯛꯑꯦ꯫ ꯃꯥ ꯀꯥꯞꯄ ꯌꯥꯎꯔꯦ꯫ ꯌꯦꯡꯉꯣ, ꯁꯤ ꯂꯩꯔꯦ꯫ ꯏꯔꯣꯟꯕꯒꯤ ꯎꯃꯣꯔꯣꯛ ꯐꯨꯠꯅ ꯂꯣꯏꯔꯦ꯫ ꯁꯤ ꯏꯔꯣꯟꯕꯗ ꯍꯥꯞꯇꯣꯏꯅꯤ꯫ ꯁꯥꯒꯗ꯭ꯔꯥ ꯈꯪꯗꯦ꯫ ꯎꯃꯣꯔꯣꯛ ꯑꯀꯪꯕ꯫ ꯍꯋꯥꯏ ꯁꯣꯛ ꯇꯧꯔꯦ꯫ ꯁꯨꯃꯥꯏꯅ ꯁꯣꯛ ꯇꯧꯕ ꯃꯥꯜꯂꯦꯅꯦ꯫ ꯁꯨꯃꯥꯏꯅ ꯁꯣꯛ ꯇꯧꯕ꯭ꯔꯣ? ꯋꯥꯎ꯫ ꯆꯦꯎ ꯈꯨꯂꯥꯎꯁꯦ ꯍꯥꯎꯒꯗꯕ ꯃꯥꯜꯂꯦ꯫ ꯍꯦꯛꯇ ꯃꯥꯜꯂꯦ꯫ ꯍꯥꯞꯆꯤꯜꯂꯣ꯫ ꯉꯥ ꯃꯔꯤꯡꯒ ꯈꯔ ꯍꯥꯞꯀꯅꯤ꯫ ꯍꯥ? ꯍꯥꯞꯄꯨꯔꯅꯨ ꯍꯥꯏꯔꯣ? ꯑꯣ, ꯍꯥꯞꯄꯔꯣꯏ꯫ ꯉꯥ ꯃꯔꯤꯡꯒ ꯍꯥꯞꯄꯔꯣꯏ꯫ ꯁꯤꯗ ꯉꯧꯔꯅꯤ꯫ ꯁꯤꯁꯨ ꯍꯥꯞꯆꯤꯟꯒꯅꯤ꯫ ꯑꯍꯥꯟꯕ ꯍꯥꯞꯄꯁꯤꯅ ꯑꯂꯨ ꯃꯆꯥꯅꯤ꯫ ꯀꯥꯡꯍꯧ ꯊꯣꯡꯗꯁꯨ ꯌꯣꯡꯆꯥꯛ ꯍꯥꯞꯄꯤ꯫ ꯃꯣꯏ ꯃꯌꯥꯝ ꯄꯨꯟꯕꯩ ꯋꯥꯔꯤ ꯁꯥꯟꯅꯩꯅꯦ꯫ हाय मोदी जी, बोलो। कोण आ? मोदी मध्ये किता कोयतो को? मोदी रे किता कोयतो? তোমার যে কষ্ট আছে, তোমার যে পাইছে না, কিতা কিতা পায় না, এটা কো। তো 830 টাকা পায় না, তো পায় অৰুণোদয় পায় না? কিতা লাগি? আমার ডেথ সার্টিফিকেট না। Death certificate? কার ডেথ সার্টিফিকেট? জামাই মরবার। ও, কবে মরছে? 3 বছর হয়েছে তো। এমা, এখনো পাইছে না? কিতা লাগি? বারো করেছে না? বার করবার পারছে না। পয়সা নাই করি বার করবার। এখন এপ্লাই করছে নি? বেশি পয়সা লাগে না তো, 1000 নি কিতা লাগে? কত লাগে? 4000 লাগে? কিতা লাগি? 3 বছর হইছে করিয়া। ꯑꯣꯍꯣ꯫ ꯌꯦꯡꯉꯣ꯫ ꯃꯣꯗꯤꯗ ꯃꯥꯒꯤ ꯄꯦꯟꯗꯕ ꯍꯥꯏꯗꯣꯛꯆꯔꯤꯃꯤ꯫ আর মোদি কইব, তুমি কিতা লাগি 3 বছর হইছে, এখনো ডেথ সার্টিফিকেট বার করছে না, এরকম কইব। গরিব মানুষ বার করবার পারছে না। ওই। ꯃꯌꯥꯝ ꯌꯦꯡꯉꯣ꯫ ꯑꯣꯏ, ꯑꯣꯏ꯫ মানুহ ঘৰৰ কাম কৰি খাই। ꯑꯣꯏ, ꯑꯣꯏ꯫ ꯃꯌꯥꯝ ꯃꯥꯏ ꯄꯦꯟꯗꯕ ꯐꯣꯡꯗꯣꯛꯑꯦ꯫ ꯍꯧꯖꯤꯛ ꯆꯥꯛꯂꯣꯝꯗ ꯑꯃꯨꯛ ꯆꯠꯂꯁꯤ꯫ ꯁꯣꯝꯗꯅ ꯑꯩꯈꯣꯏ ꯏꯆꯦ ꯃꯌꯥꯝ, ꯑꯩꯈꯣꯏ ꯏꯕꯣꯛ ꯌꯦꯡꯉꯨꯅ꯫ ꯅꯪꯒꯤ ꯏꯕꯣꯛ ꯁꯨꯃꯥꯏꯅꯗꯤ ꯑꯩꯈꯣꯏ ꯍꯤꯡ ꯉꯝꯃꯔꯣꯏꯕ꯫ ꯑꯁꯦꯡꯕꯩ ꯍꯧꯖꯤꯛꯀꯤ ꯄꯨꯟꯁꯤꯁꯦ ꯒꯦꯔꯦꯟꯇꯤ ꯂꯩꯇꯦ꯫ ꯏꯕꯣꯛ, ꯒꯦꯔꯦꯟꯇꯤ ꯂꯩꯇ꯭ꯔꯦ꯫ ꯍꯧꯖꯤꯛꯀꯤ ꯃꯇꯝꯁꯤꯒ ꯒꯦꯔꯦꯟꯇꯤ ꯂꯩꯇꯦ꯫ ꯑꯁꯦꯡꯕꯩꯅꯤ ꯏꯕꯣꯛ꯫ ꯊꯥꯖꯗꯦ꯫ ꯆꯥꯛꯁꯨ ꯂꯣꯏꯔꯦ꯫ ꯁꯤꯡꯖꯨ, ꯁꯤꯅ ꯏꯔꯣꯟꯕꯩ ꯇꯣꯉꯥꯟ ꯃꯣꯔꯣꯛ, ꯑꯗꯨꯒ ꯉꯥ ꯊꯣꯡꯕꯁꯨ ꯂꯣꯏꯔꯦ꯫ ꯍꯧꯖꯤꯛ ꯆꯥꯔꯝꯗꯥꯏꯗ ꯉꯥꯏꯔꯦ꯫ ꯆꯥꯛ ꯑꯃ ꯍꯧꯖꯤꯛ ꯃꯤꯁꯦ ꯂꯣꯏꯅ ꯁꯨꯅꯕ ꯂꯥꯛꯇ꯭ꯔꯤ, ꯈꯔꯇ ꯂꯥꯛꯏ꯫ ꯌꯥꯎꯗꯦ꯫ ꯃꯣꯏꯁꯨ ꯂꯥꯛꯑꯦ꯫ ꯄꯨꯡ 12 ꯇꯥꯔꯦ꯫ ꯆꯥꯛꯁꯨ ꯂꯣꯏꯔꯦ꯫ ꯃꯊꯪ ꯃꯊꯪ ꯍꯥꯏ ꯇꯧꯔꯣ꯫ ꯐꯖ ꯐꯖ ꯂꯥꯛꯎ꯫ ꯍꯥꯏ꯫ ꯐꯖ ꯐꯖ ꯂꯥꯛꯑꯣ, ꯃꯥꯛꯁ ꯂꯧꯊꯣꯛꯑꯣ꯫ ꯁꯦ, ꯂꯥꯛꯄꯒꯤ, ꯊꯦꯡꯅ ꯂꯥꯛꯄꯒꯤ ꯃꯤꯊꯥꯏ ꯄꯨꯔꯛꯏ꯫ ꯃꯤ ꯉꯟꯅ ꯂꯥꯛꯑꯗꯤ ꯄꯨꯔꯛꯇ꯭ꯔꯁꯨ ꯌꯥꯕ꯫ ꯀꯩ ꯀꯩꯅꯣ ꯃꯌꯥꯝ ꯄꯨꯔꯛꯑꯦ, ꯅꯤꯉꯣꯜ ꯑꯃ ꯃꯄꯥꯝ ꯂꯥꯛꯄꯒꯤ꯫ ꯆꯄꯜ ꯃꯌꯥꯝꯁꯦ ꯌꯦꯡꯉꯨꯅꯦ꯫ ꯃꯣꯏ ꯀꯩꯅꯣꯝ ꯁꯥꯟꯅꯔꯤ꯫ ꯀꯔꯤ ꯍꯥꯏꯕ ꯁꯤ ꯁꯥꯟꯅꯕꯁꯤꯒꯤ? Charlie, Charlie, are you are? ꯀꯅꯥꯅ ꯇꯥꯛꯄꯤꯔꯤꯕ ꯁꯤ ꯆꯥꯔꯂꯤ ꯆꯥꯔꯂꯤꯁꯦ? ꯑꯩꯈꯣꯏ ꯇꯝꯃꯤꯅꯦ꯫ ꯋꯥ, ꯑꯩꯈꯣꯏ ꯚꯤꯗꯤꯑꯣ ꯂꯤꯗꯔꯅꯤ꯫ ꯑꯣ, ꯃꯣꯕꯥꯏꯜꯗ ꯌꯦꯡꯉ ꯈꯪꯉꯤꯔꯣ? ꯇꯧꯔꯣ ꯌꯦꯡꯒꯦ, ꯀꯃꯥꯏꯅ ꯁꯥꯟꯅꯗꯣꯏꯕ? ꯑꯁꯤ ꯑꯩꯈꯣꯏꯅ ꯃꯦꯝ, ꯑꯩꯈꯣꯏ ꯃꯦꯝꯅ ꯕ꯭ꯂꯣꯛ ꯅꯝꯃꯤꯅꯤ꯫ Charlie, Charlie, are you here? Yes, I am here. ꯍꯣꯏ, ꯈꯔ ꯂꯦꯡꯉꯦ꯫ ꯑꯩꯗꯤ ꯐꯦꯟ ꯊꯥꯖꯤꯜꯂꯛꯇꯣꯏꯅꯤ꯫ ꯇꯥꯔꯦ꯫ ꯑꯣ꯫ ꯉꯁꯥꯏꯗꯩꯅꯤ꯫ ꯐꯦꯟ ꯊꯥꯔꯗꯤ ꯂꯦꯡꯒꯅꯤꯗꯣ꯫ ꯕꯟꯗꯨ, ꯐꯦꯟ ꯊꯥꯔꯛꯑꯒꯦ꯫ Charlie, Charlie, are you here? ꯋꯥ, ꯑꯉꯥꯡ ꯀꯥꯏꯁꯦ꯫ ꯌꯦꯁꯇ ꯇꯥꯈ꯭ꯔꯦ, ꯑꯩꯈꯣꯏ ꯌꯥꯝ ꯆꯦꯜꯍꯧ ꯆꯥꯏ꯫ ꯌꯦꯁꯇ ꯇꯥꯔꯗꯤ ꯚꯨꯠ ꯂꯩ ꯍꯥꯏꯅ ꯈꯪꯗꯣꯏꯔꯣ? ꯑꯣ, ꯌꯦꯁꯇ ꯇꯥꯔꯒꯅ ꯚꯨꯠ ꯂꯩꯗꯣꯏꯕ꯫ ꯅꯣ ꯇꯥꯕꯤꯔꯛꯑꯣ꯫ ꯑꯃꯐꯥꯎ ꯇꯥꯔꯔꯣꯏ, ꯀꯔꯤꯝ ꯌꯦꯡꯉꯔꯣꯏ꯫ ꯆꯥꯛ ꯂꯣꯏꯔꯦ꯫ ꯕꯣꯏꯗ ꯆꯄꯜ ꯃꯌꯥꯝꯗꯤ ꯂꯩꯔꯦ, ꯀꯅꯥ ꯀꯅꯥ ꯂꯩꯕ ꯌꯦꯡꯉꯁꯤ꯫ ꯊꯣꯡꯉ ꯆꯥꯏꯔꯣ? ꯍꯩꯁ, ꯍꯨꯔꯥꯟ ꯍꯨꯔꯥꯟ ꯆꯥꯛ ꯆꯥꯔꯝꯃꯤꯁꯤ ꯌꯦꯡꯉꯨ ꯃꯌꯥꯝ꯫ ꯌꯦꯡꯉꯣ꯫ ꯍꯥꯏ ꯍꯥꯏꯔꯣ, ꯍꯥꯏ ꯍꯥꯏꯔꯣ꯫ ꯉꯥꯏꯈꯣ꯫ ꯃꯌꯥꯝ, ꯑꯩ ꯆꯥꯛ ꯆꯥꯔꯤ꯫ ꯑꯩ ꯆꯥꯛ ꯆꯥꯔꯤ ꯍꯥꯏꯔꯣ꯫ ꯑꯁꯤꯅ ꯁꯤꯡꯖꯨꯅꯤ꯫ ꯀꯥꯏꯅꯣ ꯁꯤꯡꯖꯨꯗꯣ? ꯁꯤꯡꯖꯨ ꯂꯣꯏꯁꯟꯈ꯭ꯔꯦ꯫ ꯑꯣꯀꯦ, ꯃꯤ ꯐꯖ ꯊꯣꯛꯏꯅꯦ ꯅꯣꯏ ꯏꯃꯨꯡꯁꯦ꯫ ꯔꯥꯁꯤ ꯃꯇꯨꯝ ꯃꯇꯨꯝ ꯂꯩꯅꯦ꯫ ꯏꯅꯦ ꯌꯦꯡꯒꯦ꯫ ꯑꯣꯀꯦ, ꯔꯥꯁꯤ ꯃꯇꯨꯝ ꯃꯇꯨꯝ ꯊꯣꯛꯏ꯫ ꯃꯤꯒꯁꯦ ꯉꯧꯊꯣꯛꯏꯕ꯫ ꯏꯕꯣꯛ ꯏꯃꯨꯡꯁꯦ ꯅꯨꯡꯇꯤꯒꯤ ꯂꯥꯛꯇꯥꯔꯦ ꯀꯦꯃꯦꯔꯥ꯫ ꯏꯕꯣꯛꯅ ꯑꯃꯨꯛ ꯍꯦꯟꯗ꯭ꯔꯥ ꯉꯧꯊꯣꯛꯄ? ꯀꯥꯞꯄꯤꯕ ꯆꯠꯇ꯭ꯔꯣ ꯃꯤꯕꯣ? ꯑꯩ ꯁꯤ ꯐꯤꯕꯝꯁꯦ ꯀꯥꯞꯄ꯫ ꯌꯥꯎꯗꯧꯔꯤꯃꯤ ꯅꯪ ꯁꯣꯏꯗ꯭ꯔꯦ꯫ ꯍꯧꯒꯠꯅꯔꯦ꯫ ꯏꯕꯣꯛ ꯆꯠꯁꯤ ꯂꯥꯛꯑꯣ꯫ ꯆꯥꯛ ꯆꯥꯎꯔꯁꯤ꯫ ꯐꯥꯅ ꯂꯩꯕꯅꯦ ꯄꯨꯔꯛꯑꯣ꯫ ꯑꯩꯈꯣꯏ ꯍꯧꯖꯤꯛ ꯆꯥꯛ ꯂꯣꯏꯔꯦ꯫ ꯑꯩꯈꯣꯏ ꯃꯕꯦꯝꯅ ꯈ꯭ꯋꯥꯏꯗꯩ ꯐꯖꯩꯗ꯫ ꯆꯥꯛ ꯆꯥ ꯆꯠꯄꯒꯤ ꯔꯦꯗꯤ꯫ ꯍꯧꯖꯤꯛ ꯑꯩꯈꯣꯏ ꯆꯥꯛ ꯆꯥꯕ ꯆꯠꯂꯅꯤ꯫ ꯆꯥꯛ ꯆꯥꯅꯕꯩ ꯆꯪꯈ꯭ꯔꯦ꯫ ꯑꯩꯈꯣꯏꯒꯤ ꯕꯟꯗ꯭ꯔꯥꯁꯦ, ꯉꯁꯤ ꯕꯟꯗ꯭ꯔꯥꯁꯦ꯫ ꯏꯗꯧ, ꯆꯥꯔꯣ, ꯆꯥꯔꯒ ꯍꯥꯏꯔꯣꯀꯣ, ꯍꯥꯎꯏ ꯍꯥꯎꯇꯦꯗꯣ꯫ ꯍꯣꯏ, ꯍꯣꯏ꯫ ꯍꯪꯉꯛꯀꯦ ꯇꯞ ꯇꯞꯅꯀꯣ꯫ ꯉꯥ ꯊꯣꯡꯕ ꯀꯃꯥꯏꯅ ꯇꯧꯔꯤ? ꯉꯥ ꯊꯣꯡꯕ ꯌꯥꯝ ꯐꯔꯦ, ꯍꯥꯎꯔꯦ꯫ ꯊꯨꯝ ꯃꯣꯔꯣꯛꯇꯤ? ꯃꯣꯔꯣꯛ ꯂꯣꯏꯅ ꯌꯥꯏ, ꯆꯞ ꯆꯥꯏ꯫ ꯑꯣ꯫ ꯃꯊꯪ ꯃꯊꯪ ꯍꯪꯉꯛꯀꯦꯀꯣ, ꯏꯗꯧ꯫ ꯁꯣꯝꯗ ꯑꯃꯨꯛ ꯍꯪꯉꯨꯒꯦ꯫ ꯍꯪꯉꯨꯔꯣ? ꯍꯧꯗꯣꯡꯒꯤꯗꯣ, ꯃꯣꯏ ꯃꯦꯅꯨ ꯑꯅꯤ ꯃꯃꯥ ꯃꯆꯥꯒꯤ꯫ ꯃꯔꯨꯗꯤ ꯄꯤꯖꯔꯔꯣꯏ, ꯍꯧꯗꯣꯡꯗꯣ ꯑꯩ ꯊꯝꯕꯤꯔꯒꯦ꯫ ꯆꯥꯃꯟꯕꯗ ꯂꯣꯏꯔꯕꯅꯤ ꯉꯔꯥꯡꯗꯩ꯫ ꯉꯥꯇꯅꯤ ꯃꯣꯏ ꯆꯥꯗꯣꯏꯁꯦ꯫ ꯃꯣꯏ, ꯃꯣꯏꯁꯤ ꯌꯥꯝ ꯅꯨꯡꯁꯤ꯫ ꯑꯩꯈꯣꯏ ꯃꯤꯑꯣꯏ ꯂꯨꯅ ꯇꯧꯒꯗꯕꯅꯤ꯫ ꯍꯣꯏ꯫ ꯑꯩꯈꯣꯏ ꯃꯤꯑꯣꯏꯕꯒꯤ ꯂꯟ ꯊꯨꯝ ꯄꯨꯝꯅꯃꯛꯁꯨ ꯃꯣꯏꯅ ꯁꯪꯉꯤꯅꯤ, ꯉꯥꯛꯏꯅꯤ꯫ ꯆꯨꯝꯃꯤꯅꯦ, ꯑꯩꯗꯣ ꯈꯜꯂꯨꯔꯒꯗꯤꯀꯣ꯫ ꯑꯗꯨꯅ ꯑꯩꯅ ꯍꯧꯖꯤꯛ ꯍꯧꯗꯣꯡ ꯑꯅꯤꯁꯤ ꯏꯙꯧꯒꯤ ꯅꯥꯛꯇ ꯆꯪꯉꯦ꯫ ꯑꯗꯣ ꯍꯧꯖꯤꯛ ꯏꯙꯧꯅ ꯇꯣꯠꯄꯤꯔꯦ꯫ ꯑꯩꯅ ꯕꯤꯀꯦꯟꯗ ꯍꯥꯏꯔꯦ, ꯍꯧꯗꯣꯡꯒꯤ ꯉꯥ ꯃꯇꯨꯝ ꯄꯨꯔꯛꯑꯣ, ꯉꯥ ꯃꯇꯨꯝ ꯐꯖꯕ ꯑꯃ ꯄꯨꯔꯛꯑꯦ꯫ ꯏꯙꯧꯅ ꯌꯦꯟꯅꯕꯤꯔꯦ꯫ ꯆꯥꯔꯦ ꯍꯧꯖꯤꯛ꯫ ꯏꯙꯧꯁꯨ ꯆꯥꯈꯤꯒꯦ꯫ ꯍꯣꯏ, ꯍꯣꯏ꯫ ꯌꯥꯝ ꯍꯥꯎꯔꯦ꯫ ꯏꯕꯣꯛꯅ ꯁꯣꯝꯗ ꯆꯥꯔꯤ꯫ ꯍꯤꯟꯖꯥꯡ ꯍꯥꯎꯔꯝꯕ꯭ꯔꯣ? ꯀꯃꯥꯏꯅ ꯇꯧꯒꯦ? ꯃꯣꯏꯅ ꯃꯥꯡꯒꯣꯟꯗ ꯆꯥꯔꯦ꯫ ꯃꯣꯔꯣꯛ ꯁꯥꯕ꯭ꯔꯣ ꯏꯔꯣꯟꯕꯗꯣ? ꯃꯣꯅꯤ, ꯁ꯭ꯋꯤꯇꯤ, ꯍꯤꯟꯖꯥꯡ ꯍꯥꯎꯕ꯭ꯔꯣ? ꯌꯥꯝ ꯌꯥꯝ ꯆꯥꯎ꯫ ꯂꯩꯁꯥꯕꯤ ꯑꯅꯤ ꯌꯥꯝ ꯌꯥꯝ ꯆꯥꯅꯔꯤ꯫ ꯃꯤ ꯍꯥꯎꯕ꯭ꯔꯥ? ꯑꯩꯗꯒꯤ ꯁꯤꯡꯖ ꯂꯥꯡꯖꯔꯤꯕ ꯃꯊꯦꯜ ꯃꯈꯣꯏ ꯌꯦꯟꯕ ꯂꯣꯏꯖꯔꯦ꯫ ꯁꯤꯒꯤ ꯑꯩꯈꯣꯏꯒꯤ ꯑꯋꯥ ꯑꯅꯥ ꯈꯥꯡꯕꯁꯦ ꯃꯌꯥꯝ ꯍꯤꯟꯖꯥꯡꯁꯦ ꯌꯥꯝ ꯍꯥꯎꯅꯈ꯭ꯔꯦ꯫ ꯑꯗꯨꯅ ꯍꯧꯒꯠꯄ ꯉꯝꯅꯗ꯭ꯔꯦ꯫ ꯅꯣꯏꯗꯤ ꯀꯃꯥꯏꯅ? ꯀꯥꯞꯄꯛꯀꯦꯁꯦ꯫ ꯆꯥꯔꯣ, ꯆꯥꯔꯣ, ꯃꯣꯔꯣꯛ ꯆꯥꯔꯣ꯫ ꯑꯩꯁ, ꯃꯈꯣꯟ ꯐꯖꯩ꯫ ꯀ꯭ꯔꯣ, ꯀ꯭ꯔꯣ, ꯃꯣꯔꯣꯛ ꯁꯥꯕ꯭ꯔꯥ? ꯁꯥꯔꯝꯃꯣꯏꯗꯕ ꯃꯥꯜꯂꯤ ꯃꯈꯣꯟꯁꯦ꯫ ꯆꯥꯔ ꯅꯠꯇ꯭ꯔꯣ ꯂꯣꯏꯅ? ꯍꯤꯟꯖꯥꯡ ꯍꯥꯎꯕ꯭ꯔꯣ? ꯀꯔꯝꯕꯅ ꯍꯥꯎꯕ ꯍꯦꯜꯂꯤ ꯍꯥꯏꯔꯣ? ꯀꯅꯥꯅꯣ ꯉꯥ ꯂꯦꯝꯍꯜꯂꯝꯃꯤꯗꯣ? ꯀꯩꯒꯤ ꯂꯦꯝꯍꯜꯂꯤꯕ ꯉꯥ? ꯅꯪ ꯉꯥ ꯆꯥꯗ꯭ꯔꯣ? ꯑയ്ꯌꯥ꯫ ꯍꯥꯎꯕꯅꯤꯅꯦ꯫ ꯐꯔꯦꯀꯣ, ꯅꯣꯏ ꯐꯝꯃꯝꯃꯣꯀꯣ, ꯑꯩꯈꯣꯏ ꯑꯃꯨꯛ ꯆꯥꯔꯨꯔꯒꯦ꯫ ꯃꯃꯩꯒ ꯃꯇꯨꯝꯒ꯫ ꯁꯤꯅ ꯎꯁꯤꯒꯤ ꯃꯃꯩꯗ꯫ ꯁꯣꯝꯗꯅ ꯒꯅꯦꯁ꯫ ꯑꯩꯈꯣꯏ ꯁꯥꯒꯩꯒꯤ ꯒꯅꯦꯁꯅꯤ꯫ ꯑꯩꯈꯣꯏ ꯆꯥꯗꯣꯔꯦ ꯑꯅꯤꯔꯛ ꯁꯨꯕꯒꯤ꯫ ꯑꯩꯈꯣꯏ ꯆꯥꯕ ꯍꯧꯔꯒꯦ ꯍꯧꯖꯤꯛ꯫ ꯅꯪ ꯑꯃ ꯐꯝꯃꯣ, ꯑꯩ ꯑꯃ ꯐꯝꯒꯦ꯫ ꯂꯥꯁꯀꯤꯁꯦ ꯃꯣꯏ ꯃꯔꯤꯅ ꯈꯣꯝꯖꯤꯜꯂꯦ꯫ ꯃꯣꯏꯁꯦ ꯃꯑꯣꯡ ꯇꯥꯅ ꯀꯥꯞꯄꯣ꯫ ꯑꯦ, ꯗꯗꯥ, ꯅꯃꯥꯏ ꯊꯥꯡꯒꯠꯂꯛꯑꯣ꯫ ꯃꯑꯣꯡ ꯇꯥꯅ ꯂꯥꯁ ꯑꯣꯏꯕꯒꯤ ꯈꯣꯝꯗꯣꯏꯅꯦ ꯑꯩꯅ꯫ ꯉꯥ ꯃꯔꯤꯟ ꯀꯥꯜꯂꯦ꯫ ꯆꯠꯅꯔꯦ꯫ ꯑꯩꯈꯣꯏ ꯕꯤꯕꯤ ꯃꯃꯥꯟꯅꯕꯤꯁꯤꯡꯗꯤ ꯆꯠꯇ꯭ꯔꯤ꯫ ꯃꯣꯏ ꯉꯥꯏꯍꯥꯛ ꯁꯥꯟꯅꯈꯤꯅꯤ꯫ ꯃꯤ ꯆꯠꯅꯔꯦ꯫ ꯕꯟꯗ꯭ꯔꯥ ꯂꯣꯏꯔꯦ꯫ ꯁꯤꯒꯤ ꯏꯄꯨꯗꯧ ꯏꯕꯦꯟꯗꯧꯁꯤꯒꯤ ꯍꯔꯥꯎꯕꯒꯤꯅꯤ ꯑꯩꯈꯣꯏꯅ ꯉꯁꯤ ꯑꯋꯥ ꯑꯅꯥ ꯈꯪꯗꯣꯏꯁꯦ꯫ ꯍꯟꯕꯒꯤ, ꯕꯟꯗ꯭ꯔꯥ ꯂꯣꯏꯁꯤꯟꯕꯒꯤ ꯉꯁꯤꯒꯤ ꯑꯋꯥ ꯑꯅꯥ ꯈꯥꯡꯕꯁꯦ ꯀꯃꯥꯏꯅ ꯇꯧꯒꯦ? ꯆꯥꯛ ꯏꯟꯖꯥꯡ꯫ ꯕꯟꯗꯅꯥ, ꯀꯃꯥꯏꯅ ꯇꯧꯏ ꯍꯥꯏꯔꯣ? ꯍꯥꯎꯏ꯫ ꯀꯩꯗ ꯍꯥꯎꯏ? ꯍꯋꯥꯏ ꯊꯣꯡꯕꯗ꯫ ꯍꯋꯥꯏ ꯊꯣꯡꯕꯗ ꯍꯥꯎꯏ, ꯉꯥ ꯊꯣꯡꯕꯗ ꯍꯧꯔꯛꯇꯦ? ꯑꯩꯈꯣꯏ ꯕꯟꯗ꯭ꯔꯥ ꯂꯣꯏꯔꯦ ꯃꯌꯥꯝ꯫ ꯃꯇꯥꯡꯁꯤꯒ ꯑꯩꯒꯤ ꯚꯤꯗꯤꯑꯣꯁꯦ ꯂꯣꯏꯁꯤꯟꯖꯔꯒꯦ꯫